ꯀꯃꯥꯏꯅ ꯇꯧꯔꯦ ꯄꯩꯁꯥꯗꯣ? ꯏꯁ, ꯂꯥꯎꯅꯦꯍꯦ, ꯄꯩꯁꯥꯁꯦ ꯄꯥꯗꯦꯅꯦ ꯅꯪꯕꯨ, ꯑꯩ ꯒ꯭ꯌꯥꯟ ꯃꯦꯟ ꯑꯃ ꯇꯥꯁꯜꯂꯛꯇ꯭ꯔꯦꯅꯦ꯫ ꯃꯊꯥ ꯁꯥꯔꯖꯥꯠꯅꯤꯀꯣ, ꯑꯝꯇ ꯌꯦꯡꯉꯨꯁꯦ꯫ ꯁꯤ, ꯁꯥꯔꯨꯔꯤꯕ ꯌꯨꯝꯁꯤꯒꯅꯦ꯫ ꯄꯩꯁꯥꯁꯤ ꯂꯨꯄꯥ 50,000-60,000ꯃꯨꯛꯇꯤ ꯆꯦꯟꯅꯔꯤꯗ, ꯁꯤꯅꯦ ꯑꯩ ꯀꯣꯛ ꯉꯥꯎꯔꯤꯁꯦ꯫ ꯀꯩꯅꯣ ꯍꯥꯏꯁꯦ? ꯂꯨꯄꯥ 50,000-60,000 ꯈꯛꯇꯪ ꯆꯦꯟꯅꯕꯗꯨꯒꯤꯔꯕ? 50,000-60,000 ꯄꯩꯁꯥꯔꯥꯃꯤ ꯅꯪꯕꯣ? 50,000-60,000꯫ ꯅꯪ ꯈꯤꯇꯪꯗꯤ ꯈꯟꯕ ꯌꯥꯏꯍꯦ ꯅꯪ꯫ ꯌꯨꯝ ꯑꯁꯤ ꯁꯥꯕ ꯅꯪꯒꯤ ꯂꯨꯄꯥ ꯂꯥꯈ 10ꯗꯨꯅ ꯁꯥꯕ ꯌꯥꯕ ꯌꯨꯝꯂꯣ ꯁꯤꯕꯣ? ꯍꯣꯏꯅꯦ, ꯑꯗꯨꯕꯨꯗꯤ꯫ ꯑꯗꯨꯅꯅꯦ ꯑꯩꯅꯅꯦ ꯆꯦꯟꯅꯔꯤꯕ ꯄꯨꯊꯔꯤꯕ ꯃꯌꯥꯝꯁꯦ ꯑꯝꯇ ꯄꯩꯁꯥꯗꯣ ꯀꯗꯥꯏꯗꯩꯅꯣ ꯇꯧꯔꯒ ꯌꯦꯡꯁꯦ ꯍꯥꯏꯁꯦ꯫ ꯂꯨꯄꯥ ꯂꯥꯈ 10ꯅ ꯌꯨꯝ ꯁꯥꯕ ꯌꯥꯗꯦꯁꯦ ꯑꯩꯁꯨ ꯈꯪꯉꯦꯕ꯫ ꯅꯣꯏ ꯃꯥ ꯂꯥꯛꯑꯝꯕ ꯅꯨꯃꯤꯠꯇꯅꯦ ꯃꯥꯡꯉꯤꯁꯦ ꯄꯩꯁꯥꯁꯤ꯫ ꯑꯣ, ꯍꯥꯏꯃ, ꯑꯗꯨꯗꯤ ꯏꯃꯥꯗꯣ ꯃꯁꯥ ꯉꯝꯗꯕꯒꯤ ꯅꯪꯕꯨ ꯗꯣꯛꯇꯔꯗ ꯂꯩꯕꯒꯤ 50,000 ꯈꯛꯇꯪ ꯄꯤꯊꯣꯛꯈꯤꯕꯅꯦꯃꯤ ꯅꯪꯕꯣ꯫ ꯍꯣꯏ, ꯑꯗꯨ ꯍꯧꯖꯤꯛꯁꯦ ꯌꯨꯝꯁꯦ ꯁꯥꯕꯒꯤ ꯃꯤꯁꯇ꯭ꯔꯤꯁꯤꯡꯗꯨꯅ ꯄꯩꯁꯥ ꯊꯧꯔꯦ, ꯑꯗꯒꯤ ꯂꯣꯟ ꯂꯧꯁꯤꯜꯂꯨꯕ ꯁꯤꯡꯕ ꯉꯝꯗ꯭ꯔꯦ꯫ ꯂꯥꯁꯇ ꯏꯕꯥꯅꯤ ꯕꯦꯔꯥ ꯀꯥꯗꯣꯏꯅꯤ ꯄꯩꯁꯥꯁꯤꯡ꯫ ꯀꯃꯥꯏꯅ ꯇꯧꯅꯤ ꯄꯩꯁꯥ ꯑꯋꯥꯠꯄꯁꯤꯡꯁꯦ? ꯀꯔꯤ ꯇꯧꯕꯒꯤ ꯕꯦꯔꯥ ꯀꯥꯗꯣꯔꯤꯕ? ꯄꯪꯒꯅꯨꯅꯦꯍꯦ ꯅꯪꯕꯣ꯫ ꯁꯤ ꯌꯨꯝꯁꯦ ꯁꯥꯕꯗ ꯌꯨꯝꯒꯤ ꯂꯨꯄꯥ ꯂꯥꯈ 10ꯗꯨꯅ ꯌꯨꯝ ꯑꯃ ꯁꯥꯕ ꯌꯥꯕ ꯅꯠꯇꯦꯅꯦ ꯅꯪꯕꯣ꯫ ꯃꯉꯥꯟꯗꯣ ꯈꯪꯕ꯭ꯔꯥ? ꯃꯉꯥꯟꯗꯣ ꯑꯗ ꯃꯉꯣꯟꯗꯒꯤ ꯍꯦꯛꯇ ꯏꯕꯥꯅꯤ ꯎꯄꯥꯏ ꯑꯃ ꯅꯠꯇ꯭ꯔꯒ ꯑꯃ ꯇꯧꯁꯜꯂꯒ ꯃꯉꯣꯟꯗꯒꯤ ꯄꯩꯁꯥ ꯈꯔ ꯂꯧꯗꯕꯗꯤ ꯌꯥꯗ꯭ꯔꯦꯕ꯫ ꯅꯪꯒꯤꯗꯨ ꯆꯥꯟꯅꯔꯣꯏꯗ꯫ ꯅꯍꯥꯟꯗꯁꯨ ꯑꯣꯛ ꯍꯨꯔꯥꯜꯂꯤ, ꯌꯦꯟ ꯍꯨꯔꯥꯜꯂꯤ ꯂꯥꯛꯑꯝꯃꯤ ꯃꯌꯥꯝꯗꯨ ꯀꯃꯥꯏꯅ ꯃꯉꯣꯟꯗꯩ ꯄꯩꯁꯥ ꯑꯃ ꯂꯧꯗꯣꯏꯅꯣꯃꯦ? ꯅꯠꯇꯦꯃꯦ ꯅꯪꯕꯨ, ꯃꯉꯥꯜꯅ ꯂꯥꯛꯑꯝꯃꯤꯁꯦ ꯌꯦꯡꯉꯨꯀꯣ, ꯑꯩ ꯍꯥꯏꯒꯦꯀꯣ, ꯃꯉꯥꯜꯅ ꯂꯥꯛꯑꯝꯃꯤꯁꯦ ꯑꯩꯅ ꯄꯣꯠ ꯍꯨꯔꯥꯟꯈꯤꯕꯗꯣ ꯃꯥꯅ ꯎꯍꯧꯕ ꯅꯠꯇꯦ, ꯅꯠꯇ꯭ꯔꯥ? ꯃꯤꯅ ꯄꯥꯎ ꯇꯝꯕꯗꯒꯤ ꯃꯥꯅ ꯑꯩꯒꯤ ꯌꯨꯝꯁꯤꯗ ꯂꯥꯛꯑꯒ ꯍꯥꯏꯔꯕꯅꯦꯕ꯫ ꯄꯣꯏꯟ ꯅꯝꯕꯔ 1, ꯃꯥꯅ ꯎꯍꯧꯕꯁꯨ ꯅꯠꯇꯕ, ꯑꯩꯉꯣꯟꯗ ꯕꯗꯅꯥꯝ ꯇꯧꯋꯦꯅꯅꯦ, ꯀꯦꯁ ꯇꯧꯒꯦꯅ ꯍꯦꯛ ꯍꯥꯏꯖꯜꯂꯒ ꯄꯩꯁꯥꯁꯦ ꯂꯧꯕ ꯌꯥꯕ꯭ꯔꯥ ꯌꯦꯡꯁꯦꯕ꯫ ꯅꯠꯇꯦ, ꯅꯪꯉꯣꯟꯗ ꯍꯨꯔꯥꯜꯂꯤ ꯍꯨꯔꯥꯜꯂꯤ ꯀꯥꯏꯅ ꯃꯣꯏꯅ ꯍꯥꯏꯗꯣ꯫ ꯍꯣꯏꯅꯦ, ꯑꯗꯣ ꯃꯃꯤꯠꯅ ꯎꯍꯧꯔꯒ ꯂꯥꯛꯄ ꯅꯠꯇꯕꯅꯤꯅꯅꯦ, ꯑꯗꯨꯅꯦ꯫ ꯃꯃꯤꯠꯅ ꯎꯍꯧꯗꯕ ꯄꯣꯠꯁꯤꯗ ꯃꯤꯒꯤ ꯄꯥꯎ ꯇꯥꯔꯒ ꯂꯥꯛꯄꯅꯤꯅ, ꯄꯣꯏꯟ ꯅꯝꯕꯔ 1, ꯀꯦꯁ ꯇꯧꯕ ꯑꯃ ꯂꯩꯔꯦ꯫ ꯌꯥꯏ, ꯃꯗꯨ ꯌꯥꯏ꯫ ꯑꯗꯣ ꯃꯉꯣꯟꯗꯒꯤ ꯂꯨꯄꯥ ꯂꯥꯈ ꯀꯌꯥ ꯂꯧꯁꯤꯒꯦ ꯌꯨꯝꯁꯦ? ꯅꯍꯥꯟꯒꯤ ꯂꯣꯏꯔꯝꯃꯤꯗꯨꯇꯕꯨ ꯇꯥꯟ ꯆꯥꯟꯅꯔꯨꯕ ꯌꯥꯝꯃꯤꯗ, ꯃꯤ ꯈꯨꯗꯤꯡꯗꯣ ꯑꯗꯨꯃꯥꯏꯅ ꯇꯧꯔꯗꯤ ꯁꯤꯅꯤꯗ ꯏꯕꯥꯅꯤ꯫ ꯆꯨꯝꯕꯨꯗꯤ ꯆꯨꯝꯃꯤꯅꯦ, ꯑꯗꯣ ꯀꯩꯗꯧꯕꯩ ꯁꯤꯗꯣꯏꯅꯣꯃꯦ ꯅꯪꯕꯣ? ꯑꯩ ꯊꯣꯛꯄ ꯇꯧꯒꯦꯁꯦ꯫ ꯃꯉꯣꯟꯗꯒꯤꯅꯦ ꯄꯩꯁꯥ ꯈꯔ ꯂꯧꯔꯒꯅꯦ ꯇꯧꯗꯕ ꯌꯥꯔꯣꯏꯕ꯫ ꯅꯪꯗꯤ ꯍꯦꯟꯖꯤꯜꯂꯨꯕ ꯌꯥꯒꯗꯧꯕ ꯃꯉꯥꯜ ꯅꯠꯇꯦ꯫ ꯅꯨꯄꯤ ꯑꯅꯤ ꯂꯣꯜꯂꯤꯕ ꯅꯨꯄꯥꯅꯦ꯫ ꯅꯪ ꯈꯪꯒꯗꯕ꯫ ꯍꯦꯔꯥ, ꯅꯨꯄꯤ ꯑꯅꯤ ꯀꯥꯏ꯫ ꯅꯨꯄꯤ ꯑꯅꯤꯗꯣ ꯏꯇꯣꯝꯇꯒ ꯄꯥꯒꯦꯅꯦ, ꯃꯈꯖꯥꯏꯗꯨꯗ ꯑꯣꯜ ꯑꯣꯜꯂ ꯊꯥꯒꯦꯅꯦ ꯅꯨꯄꯤꯅꯤꯗ꯫ ꯑꯩ ꯇꯧꯒꯦꯃꯤ ꯅꯪꯕꯣ꯫ ꯅꯪ, ꯑꯣ, ꯑꯩ ꯅꯨꯄꯥ ꯑꯣꯟꯊꯣꯛꯅ ꯃꯥꯟꯖꯈꯤꯗ꯭ꯔꯦꯗꯀꯣ ꯑꯩꯅꯦ꯫ ꯆꯠꯁꯤ ꯌꯥꯔꯦ꯫ ꯃꯉꯥꯜꯒꯤꯗ ꯆꯪꯒꯦ꯫ ꯃꯉꯥꯜꯒꯤꯗ ꯆꯠꯁꯦ ꯑꯗꯨꯗꯤ꯫ ꯃꯥꯅ ꯍꯦꯛꯇ ꯅꯪꯕꯨ ꯍꯨꯔꯥꯜꯂꯦ ꯑꯗꯨꯗꯤ ꯌꯥꯅꯤꯡꯗꯦꯕ꯫ ꯍꯣꯏꯅꯦ, ꯑꯗꯨ ꯇꯧꯔꯒ ꯏꯕꯥꯅꯤꯅꯦ, ꯆꯤꯟꯋꯣ ꯃꯥꯏꯋꯣ ꯃꯤꯠꯋꯣ ꯇꯧꯔꯒ ꯍꯦꯛꯇ ꯂꯨꯄꯥ ꯂꯥꯈ 10 ꯑꯃ ꯁꯦꯠꯇꯅ ꯂꯧꯔꯛꯀꯗꯕꯅꯤ, ꯈꯪꯕ꯭ꯔꯥ? ꯑꯁ, ꯂꯥꯈ 10 ꯈꯪꯗꯦꯁꯦ, ꯑꯐꯪꯕ ꯈꯔ ꯐꯪꯕꯅ ꯌꯥꯗꯦ꯫ ꯅꯪꯒꯤꯕꯨꯅꯦ, ꯗꯞꯁꯦ ꯍꯦꯛꯇ ꯇꯧꯒꯗꯕꯅꯤ, ꯈꯪꯕ꯭ꯔꯥ? ꯅꯁꯥꯗꯣ ꯃꯨꯛꯈꯠꯂꯒ꯫ ꯑꯩ ꯃꯨꯛꯀꯦ꯫ ꯅꯪ ꯁꯦ, ꯑꯗꯨꯅꯤ꯫ ꯑꯁ, ꯅꯪ ꯀꯣꯛ ꯂꯩꯌꯦꯅ ꯑꯩ ꯈꯪꯗꯦ꯫ ꯁꯦ, ꯅꯪꯒꯤ ꯂꯥꯎꯁꯦ, ꯂꯥꯎꯁꯦ꯫ ꯄꯨꯊꯣꯔꯛꯑꯣ꯫ ꯅꯪꯒꯤ ꯍꯨꯔꯥꯟꯐꯝ ꯌꯥꯕ ꯖꯒꯥ ꯌꯦꯡꯉꯣ, ꯍꯨꯔꯥꯜꯂꯣ, ꯌꯨꯝ ꯅꯨꯡꯉꯥꯏꯅ ꯄꯥꯟꯁꯦ꯫ ꯍꯥꯏꯒꯅꯣ, ꯃꯤꯅ ꯇꯥꯔꯒ ꯍꯨꯔꯥꯟꯕꯤ ꯃꯥꯟꯅꯤꯃꯦ ꯅꯪꯕꯣ꯫ ꯑꯣ, ꯅꯪꯒꯤ ꯂꯣꯟꯅ ꯂꯧꯐꯝ ꯌꯦꯡꯉꯣꯀꯣ꯫ ꯍꯣꯏ, ꯂꯣꯟꯅ ꯂꯧꯐꯝ ꯌꯦꯡꯉꯣ, ꯌꯨꯝ ꯅꯨꯡꯉꯥꯏꯅ ꯄꯥꯟꯁꯦ꯫ ꯑꯩꯗꯤꯀꯣ ꯅꯪꯅ ꯊꯥꯛꯄꯅꯤꯅ ꯑꯩꯗꯤ ꯋꯥ ꯑꯝꯇ ꯉꯥꯡꯉꯣꯏ꯫ ꯅꯪꯅ ꯂꯩꯀꯥꯏꯁꯤꯗ ꯂꯩꯔꯒ ꯇꯨꯃꯤꯟꯅ ꯂꯧꯕ ꯌꯥꯕ ꯄꯣꯠꯁꯤꯡꯁꯤ ꯌꯦꯡꯉꯣ, ꯅꯪꯅ ꯂꯧꯔꯣ꯫ ꯅꯪꯅ ꯊꯥꯛꯄꯅꯤꯅ ꯑꯩꯗꯤ ꯋꯥ ꯉꯥꯡꯉꯣꯏ꯫ ꯁꯤ ꯌꯨꯝꯁꯦ ꯅꯪꯒꯤ ꯃꯄꯥꯟꯗ ꯁꯥ ꯐꯪꯉꯦ꯫ ꯑꯗꯣ ꯅꯪꯅ ꯍꯥꯏꯔꯤ ꯈꯨꯗꯤꯡ ꯌꯥꯅꯤ꯫ ꯅꯪꯅ ꯑꯁꯤ ꯇꯧ ꯇꯧꯅꯤ, ꯑꯗꯨ ꯇꯧ ꯇꯧꯅꯤ꯫ ꯅꯨꯄꯤꯅ ꯍꯥꯏꯕ ꯏꯟꯕ ꯍꯥꯏꯕꯁꯦ ꯈꯪꯕ꯭ꯔꯥ? ꯈꯪꯉꯤ꯫ ꯅꯨꯡꯉꯥꯏ ꯈꯛꯇꯅꯤ꯫ ꯅꯨꯡꯉꯥꯏꯅꯤ꯫ ꯃꯥꯡꯖꯕꯩ ꯁꯔꯨꯛ ꯌꯥꯎꯗꯦ꯫ ꯁꯨꯡꯌꯥꯎ ꯌꯥꯎꯔꯣꯏ꯫ ꯅꯨꯄꯤꯅ ꯍꯥꯏꯕ ꯏꯟꯗ꯭ꯔꯕ ꯅꯨꯄꯥꯗꯣ ꯂꯣꯏꯔꯕꯅꯤ꯫ ꯄꯨꯔꯥ ꯌꯨꯝꯗꯣ ꯂꯦꯞꯄ ꯉꯝꯃꯔꯣꯏ꯫ ꯉꯝꯂꯣꯏ, ꯃꯄꯨꯟꯁꯤꯗꯣ ꯃꯤ ꯑꯣꯏꯗꯅ ꯃꯥꯡꯒꯗꯕꯅꯤ꯫ ꯑꯣ, ꯃꯥꯅꯦ, ꯑꯗꯨꯅꯦ꯫ ꯅꯨꯄꯤꯅ ꯉꯝꯂꯤꯈꯩ ꯃꯤ ꯑꯣꯏ ꯍꯥꯏꯁꯦ ꯑꯩ ꯉꯁꯤꯗꯤ ꯈꯪꯉꯦ꯫ ꯑꯗꯨꯅꯦ꯫ ꯉꯁꯤ ꯑꯩꯅ ꯅꯪꯕꯨ ꯃꯥꯡꯅꯕꯗꯤ ꯁꯤꯜꯂꯝꯃꯣꯏ, ꯅꯠꯇ꯭ꯔꯣ? ꯑꯩ ꯍꯧꯖꯤꯛ ꯆꯦꯛꯀꯤ ꯌꯨꯝꯗ ꯂꯩꯔꯦꯀꯣ꯫ ꯌꯥꯝ ꯄꯨꯟꯁꯤꯁꯦ ꯑꯩ ꯃꯔꯦꯛ ꯃꯍꯥꯎ ꯊꯣꯛꯅ ꯍꯤꯡꯉꯦꯕꯀꯣ꯫ ꯑꯗꯨꯅꯦ꯫ ꯁꯪꯇꯞ ꯑꯝꯗ ꯂꯩꯔꯝꯕꯗꯣ ꯏꯕꯥꯅꯤ꯫ ꯑꯧ꯫ ꯅꯠꯇ꯭ꯔꯣ? ꯑꯧ꯫ ꯁꯦ, ꯀꯥꯟꯅꯗꯦ, ꯆꯠꯁꯤ ꯂꯥꯎꯁꯦ, ꯃꯉꯥꯜ ꯍꯣꯏꯗ꯫ ꯑꯁ, ꯃꯇꯝꯁꯦ ꯃꯥꯡꯅꯕꯅꯦ ꯁꯦ꯫ ꯁꯤꯒ ꯍꯦꯛ ꯆꯠꯂꯁꯤ ꯂꯥꯛꯑꯣ꯫ ꯅꯨꯄꯤ ꯑꯅꯤꯗꯨꯒ ꯑꯩꯒ ꯐꯣꯏꯅꯕ꯭ꯔꯥ ꯀꯩꯅꯣꯝ ꯇꯧꯔꯨꯔꯁꯤ ꯂꯥꯛꯑꯣ꯫ ꯅꯪ ꯉꯔꯥꯡ ꯀꯥꯏ ꯇꯨꯝꯃꯦ? ꯌꯨꯝꯗ ꯇꯨꯝꯃꯦ꯫ ꯀꯥꯏ ꯇꯨꯝꯕꯅꯣ ꯍꯥꯏꯌꯣ ꯍꯥꯏꯕ꯫ ꯌꯨꯝꯗ ꯇꯨꯝꯃꯦ ꯍꯥꯏꯕ꯫ ꯌꯨꯝꯗ ꯇꯨꯝꯃꯒ ꯑꯩꯒꯤ ꯀꯥꯗ ꯆꯪꯉꯛꯇꯕ? ꯑꯌꯥ, ꯐꯝꯃꯤꯟꯅꯗ꯭ꯔꯒ ꯇꯧꯔꯤꯁꯤꯉꯣꯅꯦ ꯁꯦ꯫ ꯃꯌꯥꯡꯅꯦ ꯁꯤ ꯀꯧꯊꯒꯦꯁꯦ꯫ ꯉꯔꯥꯡꯗꯣ꯫ ꯅꯪ ꯉꯔꯥꯡ ꯐꯖꯅ ꯈꯨꯝꯃꯣ ꯑꯩꯅ ꯍꯪꯉꯤꯁꯦ꯫ ꯅꯪ ꯉꯔꯥꯡ ꯀꯥꯏ ꯇꯨꯝꯒꯦ? ꯌꯨꯝꯗ꯫ ꯅꯪ ꯉꯔꯥꯡ ꯀꯥꯏ ꯇꯨꯝꯒꯦ? ꯅꯪ ꯉꯔꯥꯡ ꯀꯥꯏ ꯇꯨꯝꯒꯦ? ꯍꯦ, ꯅꯨꯄꯥ ꯅꯍꯥꯗ ꯇꯥꯞ ꯇꯥꯞ ꯊꯦꯝꯒꯅꯨ, ꯈꯪꯉꯕ? ꯑꯩꯒꯤ ꯅꯨꯄꯥꯗ ꯊꯦꯡꯖꯕꯅꯤ ꯀꯩꯅꯣ, ꯏꯕꯦꯝꯃ꯫ ꯃꯁꯦ ꯑꯩꯒꯤꯁꯨ ꯅꯨꯄꯥ꯫ ꯃꯁꯦ ꯑꯩꯒꯤꯁꯨ ꯅꯨꯄꯥ꯫ ꯅꯪ ꯉꯔꯥꯡ ꯀꯥꯏ ꯇꯨꯝꯃꯤ? ꯁꯦꯡꯅ ꯍꯥꯏꯌꯨ꯫ ꯁꯦꯡꯅ ꯈꯨꯝꯃꯣ꯫ ꯌꯨꯝꯗ ꯇꯨꯝꯃꯦ꯫ ꯑꯦ, ꯌꯨꯝꯗ ꯇꯨꯝꯃꯒ ꯅꯪ ꯀꯅꯥꯏ ꯀꯥꯗ ꯇꯨꯝꯃꯤꯕ? ꯁꯪꯒꯣꯏꯗ꯫ ꯀꯔꯤ? ꯑꯩꯒꯤ ꯀꯥ ꯆꯪꯉ ꯇꯨꯝꯕ ꯌꯥꯗ꯭ꯔꯣ ꯅꯪ? ꯑꯩꯒꯤ ꯀꯥꯁꯨ ꯂꯩꯔꯤ, ꯅꯪ ꯑꯩꯒꯤ ꯀꯥꯗ ꯆꯪꯉꯛꯄ ꯌꯥꯗꯕ꯭ꯔꯣ? ꯀꯧꯕꯗꯤ ꯇꯥꯗꯤ ꯇꯥꯗꯅ꯫ ꯑꯩꯒꯤ ꯀꯥꯗ ꯆꯪꯉ ꯇꯨꯝꯒꯗꯕꯅꯤꯀꯣ ꯅꯪ꯫ ꯀꯔꯤ? ꯑꯩꯒꯤ ꯀꯥꯗ ꯆꯪꯉ ꯀꯔꯤ? ꯃꯁꯤ ꯑꯩꯒꯤ ꯅꯨꯄꯥꯅꯤ ꯈꯪꯕ꯭ꯔꯥ? ꯑꯁ, ꯑꯩꯒꯤ ꯅꯨꯄꯥꯅꯤ꯫ ꯑꯩꯒꯤ ꯅꯨꯄꯥꯅꯤ꯫ ꯏꯇꯩꯃ ꯂꯥꯛꯑꯦ꯫ ꯅꯣꯏ ꯋꯥꯔꯤ ꯁꯥꯟꯅꯧ꯫ ꯋꯥꯔꯤ ꯁꯥꯟꯅꯁꯦ, ꯑꯩ ꯋꯥꯔꯤ ꯁꯥꯟꯅꯕ ꯂꯥꯛꯏꯅꯦ꯫ ꯀꯔꯤꯒꯤꯅꯣ ꯃꯉꯥꯜ ꯅꯪꯅ ꯑꯩꯈꯣꯏ ꯎꯔꯒ ꯆꯦꯜꯂꯤꯗꯤ? ꯅꯔꯥꯟ ꯈꯪꯖꯕ꯭ꯔꯥ? ꯅꯨꯡꯗꯥꯡ ꯇꯨꯝꯁꯤꯠ ꯐꯥꯍꯧꯗꯕ꯫ ꯅꯨꯡꯗꯥꯡ ꯇꯨꯝꯁꯤꯠ ꯐꯥꯗꯕ ꯅꯠꯇꯦ, ꯄꯩꯁꯥ ꯄꯨꯊꯣꯔꯛꯑꯣ, ꯑꯩꯈꯣꯏ ꯆꯠꯂꯒꯦ, ꯄꯩꯁꯥꯗꯨ ꯄꯨꯔ ꯑꯩꯈꯣꯏ ꯆꯠꯂꯒꯦ꯫ ꯀꯩꯅꯣ ꯍꯥꯏꯁꯤꯕꯣ? ꯃꯉꯥꯜ꯫ ꯅꯅꯥꯒꯤ ꯄꯩꯁꯥ ꯑꯃꯨꯛ ꯄꯨꯔꯒꯦ ꯍꯥꯏꯁꯦ? ꯁꯥꯡꯗꯣꯛꯅꯔꯛꯇ꯭ꯔꯤꯉꯩꯗꯅꯦ ꯄꯩꯁꯥꯗꯣ ꯌꯥꯝ ꯊꯨꯅ ꯄꯨꯊꯣꯔꯛꯎꯀꯣ꯫ ꯏꯇꯩꯃ꯫ ꯀꯔꯤꯒꯤ ꯄꯩꯁꯥ ꯑꯃꯨꯛ ꯃꯣꯏꯅ ꯊꯧꯕ ꯂꯥꯛꯏꯁꯤꯅ? ꯀꯅꯥꯗꯒꯤ ꯀꯔꯤꯒꯤ ꯑꯃꯨꯛ ꯂꯧꯁꯤꯜꯂꯨꯔꯕꯅꯣ ꯄꯩꯁꯥꯗꯨꯅ? ꯏꯕꯦꯝꯃ, ꯅꯣꯏꯒꯤ ꯅꯋꯥꯁꯦ ꯋꯥꯔꯛꯇꯦ꯫ ꯑꯁꯤꯃ ꯃꯥ ꯅꯨꯄꯤ ꯑꯅꯤ ꯂꯣꯟ꯫ ꯃꯥꯅꯦ꯫ ꯑꯗꯨꯃꯛ ꯍꯥꯏꯕ ꯌꯥꯏꯀꯣ, ꯇꯥꯃꯣ? ꯃꯥꯁꯨ ꯎꯁꯤꯠꯇꯕ꯫ ꯅꯪ ꯀꯔꯤ ꯑꯣꯛꯇꯕ ꯊꯕꯛ ꯇꯧꯔꯨꯔꯒꯦ? ꯃꯤꯅ ꯁꯨꯃꯥꯏꯅ ꯉꯥꯡꯉꯛꯏꯁꯦ? ꯇꯥꯗ ꯍꯦꯟꯖꯜꯂꯦ꯫ ꯍꯦꯟꯖꯤꯟꯅ ꯉꯥꯡꯅꯔꯣꯏ꯫ ꯀꯔꯤ ꯍꯦꯟꯖꯤꯟꯅ ꯉꯥꯡꯕꯅꯣ? ꯍꯥ? ꯅꯪꯅ ꯑꯩ ꯂꯩꯇꯕ ꯀꯥꯟꯗ ꯅꯪꯅ ꯌꯨꯝꯗ ꯂꯥꯛꯑꯒ ꯇꯧꯔꯤꯁꯦ ꯑꯗꯨ ꯂꯣꯏꯅ ꯍꯥꯏꯗꯣꯛꯎꯔꯣ? ꯀꯅꯥꯒꯤ ꯄꯩꯁꯥꯅꯣ ꯅꯪꯅ ꯄꯨꯔꯤꯁꯦ? ꯀꯩꯗꯧꯔꯒꯦꯕ? ꯄꯨꯗꯦꯅꯦ꯫ ꯄꯨꯗ꯭ꯔꯒ ꯃꯤꯅ ꯁꯨꯃꯥꯏꯅ ꯂꯥꯛꯄ ꯍꯧꯅꯕ꯭ꯔꯣ? ꯑꯁꯦꯡꯕꯗ ꯍꯥꯏꯌꯣ꯫ ꯄꯨꯗꯦ ꯍꯥꯏꯔꯒ꯫ ꯅꯪ ꯀꯔꯤ ꯑꯣꯛꯇꯕ ꯊꯕꯛ ꯇꯧꯔꯒꯦ? ꯃꯤꯅ ꯁꯨꯃꯥꯏꯅ ꯉꯥꯡꯉꯛꯏꯁꯦ? ꯇꯧꯗꯦꯃꯦ꯫ ꯇꯧꯔꯝꯒꯅꯤ ꯈꯪꯉꯦ꯫ ꯇꯧꯗꯦ ꯍꯥꯏꯔꯒ ꯃꯤꯅ꯫ ꯍꯥ? ꯏꯇꯩꯃ, ꯑꯩꯕꯨ ꯏꯇꯩꯃꯗ ꯀꯔꯤ ꯇꯧꯔꯒꯦ? ꯏꯇꯩꯃꯅ ꯇꯧꯔꯤꯁꯤꯕꯣ? ꯃꯉꯥꯜ, ꯅꯪ ꯋꯥꯁꯦ ꯁꯥꯡꯗꯣꯛꯅꯔꯛꯇ꯭ꯔꯤꯉꯩꯗ ꯅꯪ ꯅꯇꯨ ꯑꯅꯤꯁꯤꯒꯤ ꯃꯃꯥꯡꯗ ꯅꯪ ꯄꯩꯁꯥꯗꯣ ꯏꯔꯦꯝ ꯂꯦꯝꯅ ꯅꯪ ꯍꯥꯏꯊꯁꯤꯗ ꯅꯪ꯫ ꯄꯩꯁꯥ ꯈꯔ ꯄꯤꯔꯒ ꯂꯣꯏꯁꯤꯟꯕ ꯌꯥꯕ ꯋꯥ꯫ ꯀꯩꯗꯧꯔꯒꯦ ꯍꯥꯏꯕꯅꯦ? ꯈꯨꯝꯃꯣ꯫ ꯀꯩꯁꯨ ꯇꯧꯗꯦꯕ, ꯀꯩꯁꯨ ꯇꯧꯔꯛꯄ ꯀꯩꯁꯨ ꯇꯧꯗ꯭ꯔꯒ ꯃꯤꯅ ꯍꯦꯛꯇ ꯂꯥꯛꯀꯗ꯭ꯔꯣ? ꯅꯃꯥꯏꯗꯨꯗ IPSꯅ ꯊꯣꯝꯂꯛꯑꯣꯅ꯫ ꯀꯩꯁꯨ ꯇꯧꯗꯦꯕ ꯀꯩꯅꯣ ꯅꯪ? ꯅꯄꯥꯛꯄꯁꯤꯅ ꯊꯣꯝꯃꯨꯔꯕ? ꯄꯩꯁꯥ ꯄꯨꯊꯣꯛꯑ ꯆꯠꯀꯦ ꯌꯨꯝꯗ꯫ ꯇꯥꯗ, ꯅꯣꯏ ꯇꯧꯔꯤꯁꯦ ꯐꯖꯗꯦꯗ꯫ ꯍꯩꯃꯥ꯫ ꯑꯩ ꯀꯩꯝꯇ ꯇꯧꯔꯨꯕ ꯅꯠꯇꯦ꯫ ꯅꯪ ꯇꯧꯗꯕ ꯇꯧꯗꯕ꯫ ꯍꯦ, ꯇꯧꯕ ꯉꯝꯗ꯭ꯔꯦꯅꯦ ꯃꯣꯏ ꯅꯨꯄꯤꯁꯤꯡꯁꯦ꯫ ꯏꯁ, ꯌꯦꯡꯉꯨꯅꯦ ꯍꯦ, ꯃꯥꯒꯤ ꯅꯨꯄꯥꯁꯤꯕꯨ ꯅꯨꯄꯤ ꯑꯅꯤꯁꯤꯅ ꯉꯝꯃꯦ꯫ ꯑꯩꯗꯧꯅ ꯅꯨꯄꯥꯁꯤꯅ ꯉꯝꯍꯟꯕ ꯑꯣꯏꯗꯤ ꯐꯕ꯫ ꯑꯥꯎ꯫ ꯑꯣꯟꯊꯣꯛꯄꯅꯤꯗꯀꯣ꯫ ꯁꯤ ꯅꯪ ꯂꯨꯝꯃꯨꯀꯣ ꯃꯅꯤꯡꯗꯨꯗ꯫ ꯑꯥꯎ꯫ ꯃꯉꯥꯜ, ꯅꯪ ꯅꯨꯄꯤꯁꯤꯗ ꯑꯩ ꯂꯣꯏꯅ ꯄꯥꯎꯁꯦ ꯇꯝꯊꯣꯛꯑꯣ ꯍꯥꯏꯕ꯭ꯔꯥ? ꯍꯥ? ꯅꯪ ꯂꯨꯄꯥ ꯂꯥꯈ 10ꯅ ꯌꯥꯅꯗꯧꯗꯣ ꯂꯥꯈ 20 ꯂꯧꯒꯦ ꯍꯥꯏꯕ꯭ꯔꯥꯕ ꯅꯪ? ꯂꯥꯈ 20 ꯂꯧ ꯍꯥꯏꯕ꯭ꯔꯥꯕ? ꯅꯪ ꯀꯩꯗꯧꯔꯒꯦ ꯅꯨꯄꯤꯁꯤꯗ? ꯁꯤ ꯂꯨꯄꯥ ꯂꯥꯈ 20 ꯂꯧꯔꯁꯤꯔꯥ? ꯑꯩꯅ ꯀꯩꯁꯨ ꯇꯧꯗꯦꯗꯣ ꯍꯥꯏꯕ, ꯅꯪ ꯏ ꯀꯥꯗꯣꯏ ꯅꯪ꯫ ꯅꯈꯨꯠ ꯅꯁꯥ ꯀꯔꯤ ꯑꯝꯇ ꯍꯥꯏꯕ? ꯃꯉꯥꯜ, ꯅꯨꯄꯤ ꯑꯉꯥꯡ ꯌꯥꯎꯍꯜꯂꯛꯀꯅꯨ꯫ ꯅꯇꯩꯃ ꯁꯥꯎꯔꯛꯀꯅꯤꯀꯣ ꯅꯨꯄꯤ ꯑꯉꯥꯡꯒꯤ ꯋꯥꯔꯤ ꯅꯠꯇꯦ꯫ ꯅꯨꯄꯤ ꯑꯉꯥꯡꯒꯤ ꯋꯥꯔꯤ ꯅꯠꯇꯦꯌꯦ꯫ ꯅꯪꯗꯤ ꯌꯥꯎꯗꯕ꯭ꯔꯣ? ꯅꯣꯏ ꯑꯅꯤ ꯑꯝꯇ ꯆꯪꯉꯣ, ꯑꯩ ꯋꯥꯔꯤ ꯐꯖꯅ ꯁꯥꯟꯅꯔꯒꯦ ꯑꯗꯨꯒ꯫ ꯃꯉꯥꯜ, ꯁꯤ ꯅꯨꯄꯤ ꯑꯉꯥꯡꯒꯤ ꯋꯥ ꯅꯠꯇꯦꯀꯣ꯫ ꯐꯖ ꯐꯖꯅ ꯍꯥꯏꯅꯒꯗꯕꯅꯤ꯫ ꯍꯣꯏ, ꯏꯇꯩꯃ, ꯑꯝꯇ꯫ ꯏꯁ, ꯅꯨꯄꯤꯅ ꯉꯝꯕ ꯑꯣꯏꯅ ꯍꯦꯛ ꯇꯧꯔꯗꯅ꯫ ꯑꯩꯗꯧꯅꯅꯦ, ꯅꯨꯄꯥꯅ ꯉꯝꯍꯟꯕ ꯑꯣꯏꯗꯤ ꯐꯕ꯫ ꯏꯇꯩꯃ꯫ ꯅꯠꯇꯦꯗ, ꯀꯔꯤꯅꯣ ꯍꯥꯏꯕ, ꯍꯧꯖꯤꯛꯀꯥꯟ ꯅꯨꯄꯥꯁꯤꯡꯁꯦ ꯅꯨꯄꯤꯅ ꯂꯣꯏꯅ ꯉꯝꯃꯦ ꯍꯥꯏꯕ꯫ ꯑꯩꯗꯧꯅ ꯇꯧꯕꯁꯨ ꯑꯃꯠꯇ ꯌꯥꯎꯗꯦ꯫ ꯇꯥꯗ, ꯁꯤꯗꯤ ꯈꯔ ꯐꯖꯃꯟꯗꯦ꯫ ꯐꯖꯗꯕ ꯍꯥꯏꯁꯦ ꯃꯉꯥꯜ, ꯏꯇꯩꯃ ꯃꯁꯥꯁꯨ ꯈꯪꯉꯝꯃꯅꯤ꯫ ꯏꯇꯩꯃ ꯃꯁꯥꯁꯨ ꯈꯪꯉꯝꯃꯅꯤ꯫ ꯑꯩ ꯀꯔꯤꯝ ꯇꯧꯕ ꯅꯠꯇꯦ, ꯑꯗꯨꯒ ꯅꯣꯏꯅ ꯄꯩꯁꯥ ꯍꯦꯛꯇ ꯄꯤꯌꯣꯅ ꯇꯧꯕꯁꯤ ꯇꯥꯗ꯫ ꯅꯪꯒꯤ ꯑꯗꯣ ꯑꯩꯈꯣꯏꯅ ꯊꯤꯐꯝ ꯊꯣꯛꯇꯦꯅꯦ ꯃꯉꯥꯜ꯫ ꯃꯉꯥꯜ, ꯅꯇꯩꯃ ꯋꯥ ꯍꯥꯏꯒꯦꯁꯦ꯫ ꯅꯪꯒꯤ ꯑꯗꯨꯗ ꯈꯪꯗꯤꯌꯦ, ꯁꯥꯖꯜꯂꯨꯔꯤꯕ ꯌꯨꯝꯁꯦ ꯂꯨꯄꯥ ꯂꯥꯈ 10 20 ꯍꯦꯟꯅꯅꯦ ꯋꯥꯠꯂꯤꯁꯦ, ꯄꯨꯊꯔꯤꯁꯦ, ꯈꯪꯉꯕ? ꯅꯣꯏ ꯇꯥꯃꯣꯒ ꯑꯩꯒꯁꯦ꯫ ꯑꯗꯨꯅꯅꯦ, ꯂꯨꯄꯥ ꯂꯥꯈ 10 ꯑꯃꯗꯤ ꯅꯪꯅ ꯄꯤꯗꯕ ꯌꯥꯔꯣꯏꯕ꯫ ꯂꯥꯈ 10? ꯅꯨꯄꯤ ꯑꯃꯒꯤ ꯃꯃꯜꯁꯦ ꯅꯪ ꯀꯌꯥꯅꯣ ꯈꯪꯉꯕꯣ? ꯑꯗꯨꯅꯦ꯫ ꯍꯥ? ꯈꯪꯗꯦ, ꯂꯣꯟꯗꯝꯅ꯫ ꯍꯩꯃꯥ꯫ ꯑꯗꯨꯅꯦ꯫ ꯇꯧꯔꯣ꯫ ꯅꯨꯄꯤꯒꯤꯗꯤ ꯃꯃꯜ ꯂꯩꯇꯦ ꯃꯉꯥꯜ, ꯂꯧꯅꯤꯡ ꯂꯧꯅꯤꯡꯕ ꯀꯨꯁꯤꯅꯤ ꯑꯣꯏꯗꯣꯔꯤꯁꯦ꯫ ꯈꯤꯇꯪ ꯊꯦꯡꯕ ꯍꯥꯏꯁꯦ, ꯅꯨꯄꯤ ꯍꯥꯏꯁꯦ ꯅꯨꯄꯥ ꯑꯩꯈꯣꯏꯅ ꯈꯨꯗꯥꯡ ꯄꯥꯏꯕ ꯌꯥꯕ ꯅꯠꯇꯦ꯫ ꯑꯗꯨꯅꯦ꯫ ꯅꯪꯅ ꯅꯨꯃꯤꯠꯇꯨꯗ ꯂꯥꯛꯑꯒ ꯋꯥ ꯃꯈꯥ ꯇꯥꯏꯅꯤꯡꯗꯦ꯫ ꯇꯥꯗ, ꯑꯩ ꯀꯩꯝ ꯇꯧꯗꯦꯃꯤ, ꯇꯥꯗ, ꯅꯪ ꯈꯜꯂꯤ ꯂꯥꯜꯂꯦꯃꯤ꯫ ꯏꯇꯩꯃꯅ ꯍꯥꯏꯖꯜꯂꯒ ꯇꯥꯃꯣ, ꯅꯪꯅ ꯇꯧꯔꯤꯕ꯫ ꯅꯨꯄꯥ ꯂꯩꯇ꯭ꯔꯤꯉꯩꯗ ꯌꯨꯝꯁꯤꯗ ꯂꯥꯛꯑꯒ ꯃꯥꯅ ꯑꯩꯕꯨ ꯀꯩꯅꯣ ꯇꯧꯕ ꯍꯥꯏꯕꯁꯦ ꯌꯦꯡꯉꯣꯕ, ꯀꯔꯤꯝ ꯇꯧꯔꯝꯃꯣꯏ ꯍꯥꯏꯕꯁꯦ ꯏꯇꯩꯃ, ꯅꯪ ꯊꯥꯖꯕ꯭ꯔꯣ? ꯍꯦꯟꯃꯜꯂꯤꯀꯣ, ꯏꯇꯩꯃ꯫ ꯅꯪ ꯌꯥꯝ ꯑꯩꯅ ꯍꯦꯟꯃꯜꯂꯦ, ꯏꯇꯩꯃ꯫ ꯑꯐꯕ ꯃꯤꯁꯥ ꯑꯣꯏꯕꯩ ꯅꯪꯉꯣꯟꯗ ꯈꯨꯠ ꯊꯥꯗ꯭ꯔꯕꯅꯤꯀꯣ꯫ ꯅꯠꯇ꯭ꯔꯗꯤ ꯍꯧꯖꯤꯛ ꯋꯥꯔꯛꯄꯤꯅꯕ ꯌꯥꯝ ꯂꯩꯔꯝꯃꯦ꯫ ꯅꯪ ꯈꯣꯡ ꯅꯣꯡꯃꯩ ꯀꯥꯞꯍꯜꯂꯣꯔ ꯅꯪ? ꯀꯥꯞꯍꯜꯂꯣꯔ ꯅꯪ? ꯈꯣꯡ ꯅꯣꯡꯃꯩ ꯀꯥꯞꯍꯜꯂꯣꯔ ꯅꯪ? ꯑꯗꯨꯅ ꯇꯥꯃꯣ, ꯐꯔ ꯆꯥꯅꯤꯗ꯫ ꯋꯥꯁꯦ ꯃꯌꯥꯝ ꯁꯥꯡꯗꯣꯛꯅꯗꯣꯔꯦ, ꯃꯇꯝꯗꯣ ꯑꯝꯇ ꯊꯥꯔꯝꯃꯨꯁꯦ, ꯆꯠꯈ꯭ꯔꯁꯤꯁꯦ꯫ ꯌꯥꯝꯅꯅꯦ ꯂꯩꯅꯤꯡꯗꯦꯕ ꯃꯇꯝꯗꯨ ꯑꯩ꯫ ꯅꯪ ꯍꯥꯏ, ꯉꯁꯤ ꯇꯥꯡ 10ꯅꯤꯗꯅ꯫ ꯃꯉꯥꯜ, ꯇꯥꯡ 30 ꯐꯥꯎꯒꯤ ꯃꯅꯨꯡꯗ ꯑꯩꯒꯤ ꯌꯨꯝꯗ ꯂꯨꯄꯥ ꯂꯥꯈ 10 ꯊꯤꯜꯂꯛꯀꯗꯕꯅꯤ꯫ ꯂꯩꯔꯣꯏ, ꯏꯇꯩꯃ꯫ ꯂꯩꯕ ꯂꯩꯇꯕ ꯅꯪꯒꯤ ꯂꯧꯁꯤꯡ ꯍꯤꯡꯒꯣꯜ ꯌꯣꯟꯕ ꯌꯣꯟꯗꯕ ꯑꯩ ꯈꯪꯗꯦ꯫ ꯌꯣꯟꯊꯣꯛꯑꯣ꯫ ꯂꯩꯔꯤꯕ ꯂꯧ ꯁꯪꯉꯝ ꯃꯌꯥꯝꯗꯣ ꯀꯅꯥꯒꯤ ꯈꯥꯛꯏꯅꯣ? ꯍꯥ? ꯑꯗꯣ ꯑꯩ ꯅꯨꯄꯤ ꯑꯅꯤꯅꯦ, ꯏꯇꯩꯃ꯫ ꯍꯩꯃꯥ, ꯑꯗꯨꯗ ꯈꯪꯗꯦ ꯑꯩ꯫ ꯂꯥꯛꯏꯕ ꯇꯥꯡ 30ꯁꯤꯗ ꯂꯨꯄꯥ ꯂꯥꯈ 10 ꯑꯩꯒꯤ ꯌꯨꯝꯗ ꯊꯤꯜꯂꯛꯀꯗꯕꯅꯤ꯫ ꯅꯠꯇ꯭ꯔꯒꯗꯤꯅꯦ, ꯑꯗꯨꯗꯒꯤ ꯃꯇꯝ ꯍꯦꯜꯂꯒꯗꯤꯅꯦ, ꯅꯪ ꯀꯌꯥ ꯅꯨꯡꯉꯥꯏꯔꯛꯑꯔꯣꯏ꯫ ꯂꯨꯄꯥ ꯂꯥꯈ 20ꯗꯣ, 20ꯗꯣ ꯈꯪꯉꯤꯗꯅ? ꯂꯩꯀꯥꯏ ꯃꯁꯦꯟꯅ ꯁꯨꯝ ꯌꯦꯡꯕ꯫ ꯅꯪ ꯂꯩꯀꯥꯏ ꯃꯌꯥꯝ ꯇꯥꯗꯤ ꯅꯪ ꯌꯨꯝꯁꯤ ꯉꯥꯛꯇꯗ ꯎꯠ ꯑꯣꯟꯈꯤ꯫ ꯑꯗꯨꯅꯦ꯫ ꯋꯥ ꯌꯥꯝ ꯉꯥꯡꯍꯜꯂꯛꯀꯅꯨ꯫ ꯈꯪꯉꯕ? ꯑꯁ, ꯇꯥꯃꯣ, ꯃꯥꯁꯦ ꯐꯨꯅꯤꯡꯉꯦ, ꯑꯩꯗꯤ ꯐꯨꯅꯤꯡꯉꯦ ꯍꯥꯏꯕꯁꯤ꯫ ꯐꯨꯅꯤꯡꯕ ꯍꯥꯏꯁꯦ ꯑꯦꯗꯚꯥꯟꯁ ꯈꯔ ꯄꯨꯈꯤꯁꯤꯔꯕ? ꯑꯦꯗꯚꯥꯟꯁ ꯌꯥꯎꯗꯦ꯫ ꯑꯦꯗꯚꯥꯟꯁ ꯈꯔ ꯂꯩꯇꯕ꯭ꯔꯣ ꯍꯥꯏꯁꯤꯕꯣ? ꯌꯥꯎꯗꯦ, ꯑꯇꯣꯝꯕꯤꯒ ꯑꯍꯟꯒ ꯌꯦꯟꯕꯗ ꯑꯩ ꯁꯤꯀꯤ ꯄꯥꯏꯗ꯭ꯔꯤ꯫ ꯃꯊꯨꯟ ꯑꯁꯤꯁꯨ ꯊꯥꯡꯅ ꯌꯥꯟꯕꯗ ꯏ ꯊꯣꯛꯇ꯭ꯔꯕ ꯀꯩꯅꯣꯝ ꯇꯧꯔꯦꯗ꯫ ꯇꯥꯃꯣ ꯂꯥꯛꯑꯣꯁꯦ ꯑꯝꯇ꯫ ꯆꯠꯂꯦ, ꯐꯨꯔꯤꯠꯁꯤꯡꯁꯦ ꯄꯥꯏꯔꯣ ꯂꯥꯛꯑꯣ꯫ ꯑꯗꯣ ꯆꯠꯂꯦ, ꯇꯥꯡ 30ꯗꯣ ꯑꯗꯨꯗ ꯁꯣꯏꯕ ꯌꯥꯔꯣꯏꯀꯣ꯫ ꯉꯥꯏꯈꯣ, ꯉꯥꯏꯈꯣ, ꯉꯥꯏꯈꯣ꯫ ꯌꯨꯝꯁꯤꯐꯥꯎ ꯁꯥꯗꯅ ꯂꯣꯏꯔꯦ, ꯃꯟꯗꯅ ꯂꯣꯏꯔꯦ꯫ ꯈꯨꯠꯁꯨꯃꯟꯁꯤ ꯀꯔꯝ ꯀꯥꯟ ꯄꯤꯒꯅꯤ? ꯍꯥꯠꯂꯒ ꯍꯥꯠꯀꯦ ꯍꯥꯏꯔꯤꯕꯣ ꯈꯨꯠꯁꯨꯃꯟꯁꯤꯕꯨ? ꯏꯕꯨꯡꯉꯣ, ꯅꯪꯒꯤ ꯈꯨꯠꯁꯨꯃꯟꯗꯣ ꯍꯥꯠꯀꯦꯗꯤ ꯍꯥꯏꯗꯦꯗꯅ ꯑꯩꯈꯣꯏꯁꯨ꯫ ꯅꯪ ꯇꯥꯃꯣꯒ ꯑꯩꯒꯁꯦ ꯑꯗꯨꯁꯨ꯫ ꯎꯄꯥꯏꯁꯦ ꯂꯩꯃꯟꯗꯗꯅꯅꯦ ꯇꯧꯔꯕꯅꯦꯕ꯫ ꯁꯣꯝꯗ ꯏꯖꯠꯁꯨ ꯃꯥꯡꯕ, ꯄꯩꯁꯥꯁꯨ ꯄꯤꯕꯤꯗꯕ ꯏꯕꯨꯡꯉꯣ ꯅꯇꯩꯃꯁꯦ ꯃꯊꯥ ꯁꯥꯔꯖꯥꯠꯅꯤꯀꯣ꯫ ꯏꯇꯩꯃ, ꯀꯔꯤ ꯏꯖꯠ ꯃꯥꯡꯗꯅ? ꯑꯁ, ꯑꯣꯟꯊꯣꯛꯄꯅꯤꯗꯀꯣ꯫ ꯅꯪꯅ ꯈꯪꯗꯕꯩꯅꯦꯃꯦ ꯏꯕꯨꯡꯉꯣ꯫ ꯅꯣꯏ ꯇꯥꯃꯣꯁꯨ ꯂꯩꯍꯧꯗꯦ ꯑꯗꯣ ꯆꯥ ꯒꯤꯂꯥꯁ ꯑꯝꯇꯪ ꯊꯛꯑꯒꯅꯦ ꯂꯥꯛꯑꯣꯁꯦ꯫ ꯏꯇꯩꯃ, ꯉꯥꯏꯈꯣ, ꯏꯇꯩꯃ, ꯑꯩꯈꯣꯏ ꯆꯪꯕ ꯇꯜꯂꯤꯅꯦ꯫ ꯏꯇꯩꯃ, ꯑꯩꯈꯣꯏ ꯆꯪꯕ ꯀꯤꯖꯩ꯫ ꯀꯤꯖꯩꯌꯦꯕ, ꯑꯩ ꯇꯜꯂꯦꯕ꯫ ꯏꯇꯩꯃ, ꯈꯛꯇꯃꯛ ꯇꯧꯔꯛꯀꯅꯨ꯫ ꯏꯃꯥ, ꯉꯥꯏꯈꯣ꯫ ꯑꯣꯟꯊꯣꯛꯄꯅꯤꯗꯀꯣ꯫ ꯑꯁ, ꯑꯣꯟꯊꯣꯛꯅꯁꯨ ꯅꯥꯟꯊꯣꯛꯈ꯭ꯔꯦꯗꯀꯣ꯫ ꯑꯩꯅꯅꯦ ꯌꯨꯝ ꯁꯥꯕꯩ ꯄꯩꯁꯥꯁꯦ ꯑꯝꯇ ꯀꯣꯛꯅꯒꯦꯅ ꯇꯧꯕꯁꯦ꯫ ꯏꯁ, ꯆꯥꯛꯈ꯭ꯔꯦꯗꯀꯣ ꯑꯩ꯫ ꯑꯁ, ꯈꯨꯅꯨ ꯃꯊꯤꯁꯤꯅ ꯂꯣꯏꯔꯦ ꯇꯧꯔꯤꯁꯦ꯫ ꯅꯥꯎꯆꯥ꯫ ꯅꯥꯎꯆꯥ! ꯇꯥꯗ! ꯆꯪꯕꯤꯔꯣ, ꯆꯪꯕꯤꯔꯣ꯫ ꯃꯤꯡꯒ ꯁꯦꯀꯠꯂꯛꯏ ꯍꯥꯏꯔꯝꯗ꯭ꯔꯥ? ꯁꯦꯜ ꯂꯧꯕ ꯂꯥꯛꯏ ꯅꯠꯇ꯭ꯔꯣ? ꯑꯧ꯫ ꯅꯪ ꯇꯥꯊꯣꯛ ꯇꯥꯁꯤꯟ ꯍꯥꯏꯕ ꯑꯃꯁꯨ ꯂꯩꯗꯅꯀꯣ꯫ ꯅꯪꯅꯕꯨ ꯁꯦꯟꯐꯝꯗꯨ ꯄꯤꯒꯦ ꯍꯥꯏꯗꯤ ꯇꯥꯊꯣꯛ ꯇꯥꯁꯤꯟꯗꯨꯗꯤ ꯏꯆꯤꯜ ꯏꯅꯥꯎ ꯉꯥꯡꯅꯔꯒ ꯌꯥꯕ ꯄꯣꯠꯅꯤ ꯅꯪꯕꯣ꯫ ꯌꯥꯏ꯫ ꯁꯦꯟ ꯄꯨꯊꯣꯛꯍꯜꯂꯛꯎꯔꯥ? ꯌꯥꯏ꯫ ꯑꯩꯗꯤꯅ ꯅꯪꯅ ꯁꯦꯟꯁꯦ ꯄꯤꯗ꯭ꯔꯗꯤ ꯑꯩ ꯉꯁꯤꯁꯦ ꯂꯩꯀꯥꯏ ꯀ꯭ꯂꯕꯀꯤ ꯃꯤ ꯇꯥꯛꯀꯦ, ꯑꯗꯩ ꯄ꯭ꯔꯙꯥꯟ ꯅꯨꯡꯙꯥꯟ ꯇꯥꯛꯀꯦꯅ ꯈꯜꯂꯝꯂꯕꯅꯤ꯫ ꯑꯁ, ꯌꯥꯝ ꯐꯕ ꯄ꯭ꯂꯥꯟꯅꯤ꯫ ꯑꯗꯣ ꯑꯩꯅ ꯍꯧꯖꯤꯛ ꯁꯦꯟꯁꯦ ꯇꯛ ꯄꯤꯊꯣꯛꯑꯗꯤ ꯑꯗꯨ ꯂꯣꯏꯅꯃꯛ ꯇꯧꯔꯔꯣꯏ ꯅꯠꯇ꯭ꯔꯥ? ꯅꯨꯃꯤꯗꯥꯡ ꯀꯩꯅꯣꯝ ꯆꯥꯁꯦ꯫ ꯌꯥꯏ, ꯈꯔꯗꯤ ꯇꯥꯕꯤꯔꯣ꯫ ꯈꯔꯗꯨꯗꯤ, ꯑꯗꯨꯗꯤ ꯌꯥꯏꯌꯦꯕ, ꯇꯥꯊꯣꯛ ꯇꯥꯁꯤꯟꯗꯤ ꯌꯥꯏꯌꯦꯕ꯫ ꯑꯗꯨꯗꯤ, ꯅꯨꯄꯤ! ꯑꯁ, ꯅꯨꯄꯤꯁ! ꯅꯨꯄꯤꯁ! ꯇꯥꯔꯦ, ꯇꯥꯔꯦ, ꯊꯣꯛꯂꯛꯄ ꯌꯥꯔꯕꯣ? ꯅꯨꯄꯤꯁ! ꯂꯥꯛꯑꯦ꯫ ꯀꯝ ꯑꯣꯟ꯫ ꯄꯩꯁꯥꯗꯤ ꯏꯍꯥꯡ ꯍꯥꯡꯉꯤꯗ꯫ ꯍꯩ, ꯂꯥꯛꯏꯁꯦ ꯂꯥꯈ 20 20꯫ ꯂꯥꯈ 10 ꯂꯥꯈ 40 ꯂꯥꯛꯄ ꯄꯤꯗꯣꯏꯁꯦ ꯑꯩꯉꯣꯟꯗ꯫ ꯃꯥꯅꯦ, ꯂꯥꯈ 20 20, ꯂꯥꯈ 40 ꯍꯥꯏꯇꯥꯔꯦꯀꯣ꯫ ꯅꯪꯒꯤ ꯊꯧꯗꯥꯡꯁꯤꯒ ꯀꯦꯁ ꯑꯩ ꯇꯧꯋꯦ꯫ ꯄꯤꯔꯣꯅꯦ, ꯆꯠꯂꯒꯦꯅꯦ꯫ ꯑꯗꯨꯗꯤ ꯂꯧꯔꯨꯔꯣꯅꯦ꯫ ꯍꯥ? ꯂꯧꯔꯨꯔꯣ꯫ ꯀꯩꯅꯣ? ꯉꯥꯏꯈꯣ꯫ ꯀꯩꯅꯣ? ꯀꯩꯅꯣ? ꯃꯉꯥꯜ, ꯃꯉꯥꯜ, ꯀꯩꯅꯣ ꯇꯧꯔꯤꯁꯦ ꯀꯩꯅꯣ? ꯃꯉꯥꯜ, ꯑꯩ ꯂꯥꯜꯂꯦ꯫ ꯃꯉꯥꯜ, ꯑꯩ ꯂꯥꯜꯂꯦ꯫ ꯃꯉꯥꯜ, ꯑꯩ ꯂꯥꯜꯂꯦ꯫ ꯑꯣ, ꯂꯧꯔꯣ꯫ ꯄꯨꯁꯟꯈ꯭ꯔꯣ꯫ ꯂꯥꯈ 40 ꯂꯧꯔꯨꯔꯣꯀꯣ꯫ ꯂꯩꯀꯥꯏ, ꯂꯩꯀꯥꯏ, ꯅꯥꯎꯆꯥꯅ ꯑꯩꯒꯤ ꯅꯨꯄꯤꯕꯨ꯫ ꯍꯜꯂꯣ? ꯅꯨꯔꯦꯟ ꯖ꯭ꯋꯦꯂꯔꯤ ꯅꯠꯇ꯭ꯔꯣ? ꯑꯣ, ꯄꯥꯂꯤꯟꯗꯣ ꯕꯟꯗꯣꯛ ꯂꯧꯒꯦꯅꯦ꯫ ꯀꯔꯤ? ꯀꯔꯤꯕ? ꯑꯣ, ꯁꯅꯥ ꯃꯣꯍꯣꯔ ꯃꯉꯥ ꯑꯃꯒ ꯂꯥꯡꯖꯤꯟꯕꯤꯔꯝꯃꯣ꯫ ꯍꯣꯏꯅꯦ, ꯍꯣꯏꯅꯦ, ꯍꯧꯖꯤꯛꯅꯦ ꯂꯥꯛꯇꯣꯏꯁꯦ, ꯍꯧꯖꯤꯛ꯫ ꯑꯩꯈꯣꯏ ꯇꯥꯃꯣꯗꯣ ꯑꯗꯨꯒ ꯂꯥꯛꯇꯣꯏꯕ꯫ ꯑꯣ, ꯍꯣ, ꯍꯣ, ꯍꯣꯏ꯫ ꯌꯥꯏ꯫ ꯀꯔꯤ? ꯊꯥꯖꯗꯦꯕ? ꯑꯦ, ꯅꯃꯥꯏꯗꯨꯗ ꯅꯪ ꯆꯥꯝꯃꯉꯥ ꯆꯞꯄꯤꯅ ꯀꯜꯂꯨꯔ ꯅꯪ? ꯍꯥ? ꯑꯦ, ꯄꯥꯂꯤꯟꯗꯣ ꯕꯟꯗꯣꯛ ꯂꯧꯒꯦ ꯍꯥꯏꯕꯅꯦ, ꯑꯗꯣ ꯊꯥꯖꯗꯦꯕꯨ ꯀꯩꯅꯣ? ꯎꯁꯤꯠꯇꯦꯕꯨ ꯀꯩꯅꯣꯕ, ꯍꯥ? ꯉꯥꯏꯈꯣ, ꯑꯩꯈꯣꯏ ꯇꯥꯃꯣ ꯂꯥꯛꯑꯦꯀꯣ, ꯆꯥꯝꯃꯉꯥ ꯆꯞꯄꯤ ꯃꯌꯥꯝ ꯄꯣꯔꯛꯑꯦ꯫ ꯆꯥꯝꯃꯉꯥ ꯆꯞꯄꯤ ꯃꯅꯝ ꯅꯝꯃꯦ, ꯇꯥꯃꯣ, ꯅꯪ ꯂꯥꯛꯄꯁꯦ꯫ ꯅꯪꯅ ꯆꯥꯝꯃꯉꯥ ꯆꯞꯄꯤ ꯃꯅꯝ ꯅꯝꯅꯤ꯫ ꯍꯥ? ꯑꯗꯨꯕꯣ꯫ ꯍꯩꯃꯥ, ꯀꯔꯤꯅꯣ? ꯍꯧꯗꯣꯡꯅ ꯈꯣꯠꯄ ꯃꯥꯟꯕ ꯆꯦ ꯑꯃ ꯄꯣꯔꯛꯏꯁꯤꯕꯣ? ꯄꯥꯎ꯫ ꯍꯩꯃꯥ꯫ ꯂꯨꯄꯥ ꯂꯥꯈ 40꯫ ꯂꯥꯈ 40? ꯍꯩꯃꯥ, ꯑꯦ, ꯁꯤꯗꯤ ꯅꯪꯗꯤ ꯀꯩꯗꯧꯔꯨꯔꯤꯕ? ꯑꯩꯈꯣꯏꯗ ꯄꯤꯗꯣꯏꯔꯣ ꯁꯤꯕꯣ? ꯑꯥꯎ꯫ ꯀꯔꯤꯒꯤ? ꯅꯠꯇꯦ, ꯁꯤꯕꯨ ꯀꯔꯤꯒꯤꯅꯣ? ꯃꯉꯥꯜꯒꯤ ꯅꯨꯄꯤ ꯑꯅꯤꯅ ꯑꯩꯉꯣꯟꯗ ꯐꯥꯔ ꯄꯨꯁꯤꯜꯂꯤꯕ꯫ ꯍꯩꯃꯥ, ꯃꯉꯥꯜꯒꯤ ꯅꯨꯄꯤꯒ ꯅꯪꯒꯤ ꯃꯤꯒꯤ ꯅꯨꯄꯤꯗꯨꯗ ꯅꯪ ꯀꯩꯗꯧꯔꯨꯔꯤꯕ? ꯑꯩꯗꯤ ꯀꯩꯝ ꯇꯧꯗꯦ꯫ ꯍꯩꯃꯥ, ꯅꯪ ꯃꯤꯒꯤ ꯅꯨꯄꯤꯗꯨꯗ ꯅꯪ ꯀꯩꯗꯧꯔꯨꯔꯤꯕꯅꯣ ꯅꯪ? ꯑꯩ ꯀꯩꯝ ꯇꯧꯗꯦ꯫ ꯅꯪꯅ ꯂꯣꯏꯅ ꯇꯧꯗꯨꯃ ꯐꯥꯔ ꯄꯨꯁꯤꯜꯂꯤꯕ꯫ ꯍꯩꯃꯥ! ꯑꯗꯨꯒ ꯂꯩꯀꯥꯏꯒꯤ ꯀ꯭ꯂꯕꯀꯤ ꯃꯤꯁꯨ ꯇꯥꯛꯏ, ꯃꯩꯔꯥ ꯄꯥꯏꯕꯤꯁꯨ ꯂꯥꯛꯏ꯫ ꯍꯩꯃꯥ, ꯑꯩꯈꯣꯏꯗꯤ ꯀ꯭ꯂꯕꯀꯤ ꯃꯤꯗꯤ ꯇꯥꯛꯀꯗꯕꯅꯦ꯫ ꯃꯣꯏꯗꯤ ꯇꯥꯒꯦ꯫ ꯍꯩꯃꯥ, ꯑꯗꯨꯗꯤ ꯀꯃꯥꯏꯅ ꯇꯧꯗꯣꯏꯕ? ꯂꯨꯄꯥ ꯂꯥꯈ 40ꯁꯦ? ꯌꯨꯝ ꯌꯣꯟꯁꯦ꯫ ꯍꯥ?